ꯀꯥꯏ ꯆꯠꯂꯣꯏꯅꯣ ꯎꯁꯥ?" ꯖꯤꯇꯦꯁ ꯃꯃꯤꯠꯇꯨꯅ ꯂꯩꯁꯅꯥꯗ ꯌꯦꯡꯂꯒ ꯎꯁꯥꯗ ꯍꯥꯏꯔꯛꯄꯅꯤ꯫ ꯂꯩꯁꯅꯥ ꯃꯈꯥꯗ ꯄꯥꯛꯊꯗꯨꯅ ꯑꯗꯨꯃꯛ ꯂꯩ꯫ ꯎꯁꯥ ꯍꯩꯅꯗꯅ, "ꯇꯨ, ꯍꯦꯟꯖꯥꯡ ꯈꯔ ꯂꯩꯔꯨꯕꯅꯤ ꯗꯨꯀꯥꯟꯗꯒꯤ꯫" ꯖꯤꯇꯦꯁ ꯎꯁꯥꯗ ꯑꯃꯨꯛ ꯑꯣꯟꯁꯤꯜꯂꯒ ꯃꯈꯥ ꯇꯥꯅ ꯍꯥꯏꯔꯛꯏ, "ꯑꯣ, ꯑꯗꯣ ꯅꯣꯏ ꯅꯃꯥꯟꯅꯕꯤꯁꯤꯗꯤ ꯅꯍꯥꯟꯈꯩ ꯃꯁꯛ ꯎꯗꯦꯅ꯫ ꯀꯅꯥꯅꯣ ꯃꯥꯕꯣ? ꯃꯃꯤꯡ ꯀꯩ ꯀꯧꯒꯦ?" "ꯃꯥꯗꯤ ꯃꯄꯥꯟ ꯀꯌꯥ ꯊꯣꯛꯇꯕꯅꯤ, ꯑꯗꯨꯏ ꯑꯣꯏꯔꯝꯒꯅꯤ꯫ ꯃꯤꯡꯕꯨꯗꯤ ꯂꯩ꯫ ꯑꯌꯣ!" ꯂꯩꯁꯅꯥ ꯎꯁꯥꯗ ꯃꯈꯨꯠꯇꯨꯅ ꯈꯨꯖꯤꯟꯅ ꯍꯥꯏꯐꯦꯠ ꯁꯤꯛꯏ꯫ ꯃꯍꯥꯛꯀꯤ ꯃꯑꯣꯡꯗꯨ ꯍꯥꯏꯗꯣꯛꯀꯅꯨ ꯍꯥꯏꯕꯒꯤ ꯃꯑꯣꯡꯅꯤ꯫ "ꯀꯩꯅꯣ ꯂꯩ ꯑꯕꯣ?" "ꯃꯁꯥꯗ ꯍꯪꯉꯨ ꯑꯣꯏꯅ꯫" ꯖꯤꯇꯦꯁ ꯂꯩꯁꯅꯥꯗ ꯑꯣꯟꯁꯤꯜꯂꯒ, "ꯀꯩ ꯃꯤꯡ ꯀꯧꯒꯦ?" ꯂꯩꯁꯅꯥ ꯁꯨꯡꯍꯥꯏ ꯍꯥꯏꯗꯦ, ꯄꯥꯎꯈꯨꯝ ꯃꯆꯦꯠ ꯑꯃꯠꯇ ꯀꯥꯡꯊꯣꯛꯇꯦ, ꯑꯗꯨꯝ ꯃꯈꯥꯗ ꯌꯦꯡꯂꯒ ꯂꯩ꯫ ꯖꯤꯇꯦꯁ ꯅꯣꯛꯂꯒ, "ꯀꯩꯅꯣꯅꯦ, ꯃꯤꯡꯗꯪ ꯍꯥꯏꯕꯗ ꯑꯗꯨꯛ ꯌꯥꯝ ꯀꯤꯔꯤꯗꯨꯕꯣ? ꯅꯠꯇꯦ, ꯃꯤꯡꯗꯣ ꯍꯥꯏꯕꯗ ꯀꯞꯀꯗ꯭ꯔꯕ? ꯑꯣꯏꯖꯕꯒ ꯃꯥꯡꯒꯗ꯭ꯔꯕ? ꯅꯠꯇ꯭ꯔ ꯖꯦ, ꯑꯩꯅ ꯍꯥꯏꯁꯤ ꯂꯥꯜꯂꯕꯣ?" ꯖꯤꯇꯦꯁ ꯅꯥꯀꯟꯗ ꯂꯦꯞꯂꯒ ꯂꯩꯔꯤꯕ ꯖꯤꯠꯇ ꯑꯣꯟꯁꯤꯜꯂꯒ ꯍꯥꯏꯕꯅꯤ꯫ ꯖꯤꯇꯦꯁꯀꯤ ꯃꯑꯣꯡꯗꯨ ꯀꯔꯦꯝꯅꯕꯅꯤ ꯍꯥꯏꯕ ꯂꯩꯁꯅꯥ ꯈꯪꯉꯤ꯫ ꯂꯩꯁꯅꯥ ꯁꯥꯎꯅꯤꯡꯕ, ꯍꯤꯡ ꯀꯥꯕ ꯁꯨꯝ ꯁꯨꯝ ꯍꯦꯟꯒꯠꯂꯛꯏ꯫ ꯂꯝꯕꯤꯗ ꯊꯠꯂꯒ ꯑꯁꯨꯝ ꯇꯧꯕꯁꯤ ꯂꯩꯁꯅꯥꯒꯤ ꯈ꯭ꯋꯥꯏꯗꯒꯤ ꯁꯥꯎꯅꯤꯡꯕ ꯍꯤꯔꯝ ꯑꯃꯅꯤ꯫ ꯖꯤꯇꯦꯁ ꯃꯈꯥ ꯇꯥꯅ ꯂꯩꯁꯅꯥꯗ ꯑꯣꯟꯁꯤꯜꯂꯒ ꯑꯃꯨꯛ, "ꯃꯁꯛꯇꯤ ꯁꯥꯊꯤꯅ ꯐꯖꯩꯍꯦ꯫ ꯅꯍꯥꯟꯈꯩ ꯎꯗꯕꯩꯔꯥ ꯈꯪꯗꯦ, ꯌꯦꯡꯕꯗꯤ ꯑꯗꯨꯝ ꯄꯪꯅꯣꯞ ꯅꯣꯞꯇ꯭ꯔꯦ꯫ ꯐꯖꯅ ꯑꯗꯨꯝ ꯀ꯭ꯋꯥꯂꯤꯇꯤ ꯂꯩꯔꯝꯅꯤ꯫" ꯎꯁꯥꯅ, "ꯀꯩ ꯍꯥꯏꯕꯅꯣ, ꯗꯥ ꯖꯤꯇꯦꯁ?" ꯖꯤꯇꯦꯁ ꯅꯣꯛꯂꯒ, "ꯀꯩꯁꯨ ꯅꯠꯇꯦꯗ꯫ ꯑꯗꯣ ꯅꯪꯒꯤ ꯅꯃꯥꯟꯅꯕꯤꯁꯦ ꯑꯩ ꯌꯥꯝ ꯄꯥꯝꯃꯦ꯫ ꯀꯃꯥꯏꯅ ꯇꯧꯅꯤ?" ꯖꯤꯇꯦꯁ ꯂꯩꯁꯅꯥꯗ ꯑꯃꯨꯛ ꯑꯣꯟꯁꯤꯜꯂꯒ, "ꯑꯩꯅ ꯁꯤ ꯍꯥꯏꯔꯦꯗꯅ ꯅꯪ ꯁꯥꯎꯅꯤꯡꯕ꯭ꯔꯣ? ꯁꯥꯎꯔꯁꯨ ꯀꯩꯁꯨ ꯀꯥꯏꯗꯦꯗ꯫ ꯑꯩꯉꯣꯟꯗ ꯀꯅꯥꯝꯇꯅ ꯀꯩꯁꯨ ꯇꯧꯕ ꯉꯝꯂꯣꯏ꯫ ꯑꯗꯣ ꯅꯪꯁꯦ ꯑꯩ ꯁꯥꯊꯤꯅ ꯄꯥꯝꯃꯦꯕꯨ, ꯀꯃꯥꯏꯅ ꯇꯧꯅꯤ?" ꯈꯪꯍꯧꯗꯦ ꯖꯤꯇꯦꯁ, ꯂꯩꯁꯅꯥꯅ ꯖꯤꯇꯦꯁꯀꯤ ꯃꯃꯥꯏꯗ ꯈꯨꯄꯥꯛꯅ ꯊꯥꯈꯤꯕ꯫ "ꯈꯪꯕ꯭ꯔꯥ, ꯃꯤ ꯃꯆꯥ, ꯑꯁꯨꯛ ꯋꯥꯈꯜ ꯂꯩꯇꯕ, ꯃꯊꯣꯡ ꯃꯔꯝ ꯈꯪꯗꯕ, ꯏꯁꯥꯒꯤ ꯄꯨꯛꯅꯤꯡꯗ ꯂꯩꯕ ꯋꯥꯕꯨ ꯇꯟꯖꯥ ꯆꯥꯗꯅ ꯍꯦꯛꯇ ꯍꯥꯏꯔꯛꯏꯕ ꯀꯣꯛꯇꯨꯕꯨ ꯀꯔꯤꯅꯣ? ꯑꯩ ꯉꯁꯥꯏꯗꯒꯤ ꯐꯥꯊꯔꯒ ꯂꯩꯕꯅꯤ, ꯑꯗꯨꯕꯨ ꯑꯩ ꯇꯥꯕ ꯉꯝꯂꯛꯇ꯭ꯔꯦ꯫ ꯑꯁꯨꯛ ꯃꯤ ꯎꯁꯤꯠꯇꯕ!" ꯎꯁꯥꯅ, "ꯑꯁ, ꯂꯩꯁꯅꯥ, ꯌꯥꯔꯦꯕꯁꯦ, ꯇꯣꯛꯑꯣ꯫" "ꯇꯣꯛꯄ ꯂꯥꯏꯔꯤ ꯎꯁꯥ, ꯃꯥꯒꯤꯁꯦ ꯃꯤ ꯎꯁꯤꯠꯇꯕ ꯑꯃ ꯌꯥꯎꯔꯤꯌꯦ꯫" ꯖꯤꯇꯦꯁ ꯃꯃꯥꯏꯗꯨ ꯅꯥꯟꯗꯨꯅ ꯅꯣꯛꯐꯦꯠ ꯇꯧꯅ ꯂꯩꯁꯅꯥꯗ ꯌꯦꯡꯂꯛꯏ꯫ ꯖꯤꯇꯦꯁ ꯂꯩꯁꯅꯥꯒꯤ ꯃꯅꯥꯛꯇ ꯌꯥꯝ ꯅꯛꯅ, ꯑꯁꯨꯛꯀꯤ ꯃꯇꯤꯛ ꯅꯛꯅ ꯆꯪꯁꯤꯜꯂꯛꯏ, ꯃꯃꯥꯏ ꯃꯌꯥꯗ꯫ ꯎꯁꯥꯅ, "ꯀꯩꯅꯣ ꯇꯧꯔꯤꯗꯨꯕꯨ ꯗꯥ ꯖꯤꯇꯦꯁ?" ꯇꯨꯡꯂꯣꯝꯗꯒꯤ ꯖꯤꯠꯅ, "ꯇꯨꯃꯤꯟ ꯂꯩꯌꯨ!" ꯎꯁꯥ ꯖꯤꯠꯀꯤ ꯋꯥꯗꯨ ꯇꯥꯕꯗ ꯃꯥꯁꯨ ꯀꯤꯗꯨꯅ ꯇꯨꯃꯤꯟꯅ ꯂꯦꯞꯇꯨꯅ ꯂꯩꯈ꯭ꯔꯦ꯫ ꯖꯤꯇꯦꯁꯅ, "ꯅꯪꯕꯨ ꯈꯨꯗꯛꯁꯤꯗ ꯑꯩꯒꯤ ꯑꯣꯏꯕ ꯉꯝꯃꯤ꯫ ꯑꯗꯨꯃꯛ ꯑꯩ ꯇꯧꯅꯤꯡꯗꯦ꯫ ꯑꯗꯨꯅ ꯌꯥꯝ ꯂꯦꯝꯅ ꯑꯩꯅ ꯍꯥꯏꯕꯗꯨ ꯇꯧ꯫ ꯑꯩꯉꯣꯟꯗ ꯁꯤꯡꯅꯔꯛꯀꯅꯨ꯫ ꯑꯩꯉꯣꯟꯗ ꯁꯤꯡꯅꯔꯛꯑꯕꯗꯤ ꯑꯐꯕꯈꯛ ꯑꯣꯏꯔꯣꯏ꯫ ꯅꯪꯕꯨ ꯑꯍꯥꯟꯕ ꯉꯁꯤ ꯊꯦꯡꯅꯕ ꯃꯤꯀꯨꯞꯁꯤꯗ ꯑꯩꯅ ꯅꯪꯕꯨ ꯅꯨꯡꯁꯤꯈ꯭ꯔꯕꯅꯤ꯫ ꯃꯔꯝꯁꯤꯅ ꯑꯩ ꯅꯪꯕꯨ ꯑꯩꯒꯤ ꯑꯣꯏꯒꯅꯤ꯫ ꯀꯅꯥꯝꯇꯒꯤ ꯑꯣꯏꯕ ꯌꯥꯔꯣꯏ꯫ ꯑꯗꯨꯅ ꯅꯨꯃꯤꯠ 3ꯅꯤꯒꯤ ꯃꯇꯝ ꯄꯤꯔꯤ꯫ ꯁꯤꯗ ꯑꯩꯒꯤ ꯄ꯭ꯔꯣꯄꯣꯖꯦꯜꯁꯦ, ꯃꯁꯤꯒꯤ ꯃꯅꯨꯡꯗ ꯅꯪꯅ ꯄꯥꯎꯈꯨꯝ ꯄꯤꯔꯛꯀꯗꯕꯅꯤ꯫ ꯅꯠꯇ꯭ꯔꯕꯗꯤ ꯑꯩꯅ ꯅꯪꯕꯨ ꯍꯥꯏꯅꯤꯡꯗꯦ꯫" ꯑꯁꯤ ꯍꯥꯏꯗꯨꯅ ꯖꯤꯇꯦꯁ ꯎꯁꯥꯗ ꯑꯃꯨꯛ ꯑꯣꯟꯁꯤꯜꯂꯛꯂꯒ, "ꯎꯁꯥ, ꯑꯩ 3 ꯗꯦꯖꯀꯤ ꯃꯅꯨꯡꯗ ꯅꯣꯏꯗ ꯂꯥꯛꯀꯅꯤ꯫ ꯑꯗꯨꯒ ꯃꯥꯒꯤ ꯃꯔꯣꯜ ꯄꯤꯔꯛꯀꯗꯕꯅꯤ꯫ ꯃꯃꯤꯡ ꯈꯪꯗ꯭ꯔꯁꯨ ꯃꯁꯥꯗꯤ ꯑꯩꯒꯤ ꯑꯣꯏꯗꯕ ꯌꯥꯗꯦ꯫" ꯑꯁꯤ ꯍꯥꯏꯗꯨꯅ ꯖꯤꯇꯦꯁ ꯀꯔꯦꯝꯅꯕ ꯃꯑꯣꯡꯗ ꯍꯥꯏꯔꯝꯗꯨꯅ ꯂꯦꯞꯂꯤꯕꯗꯨ ꯍꯟꯗꯣꯛꯇꯨꯅ ꯒꯥꯔꯤꯗ ꯃꯊꯪ ꯃꯊꯪ ꯅꯨꯄꯥ ꯑꯍꯨꯝꯗꯨ ꯀꯥꯈꯠꯈꯤꯗꯨꯅ ꯒꯥꯔꯤꯗꯨ ꯌꯥꯡꯅ ꯊꯧꯈꯤ꯫ ꯂꯩꯁꯅꯥ ꯇꯞꯅ, "ꯅꯄꯨꯟꯁꯤꯗ ꯑꯩꯗꯤ ꯂꯥꯏꯔꯗꯅ ꯑꯩꯒꯤ ꯏꯃꯤ ꯐꯥꯎꯕ ꯑꯣꯏꯕ ꯐꯪꯂꯣꯏ꯫" ꯂꯩꯁꯅꯥꯒꯤ ꯌꯨꯝꯗꯅꯤ꯫ ꯃꯃꯥ ꯃꯆꯥꯗꯨ ꯆꯥꯛ ꯆꯥꯔꯤ꯫ ꯂꯩꯁꯅꯥꯅ, "ꯏꯃꯥ, ꯍꯧꯖꯤꯛ ꯃꯇꯝꯁꯦ ꯃꯤ ꯌꯥꯝ ꯐꯠꯅꯗ꯭ꯔꯦꯀꯣ?" ꯃꯦꯝꯃ ꯅꯣꯛꯂꯒ, "ꯀꯩꯗꯧꯔꯒꯦꯅꯦ ꯏꯆꯥꯕꯨ? ꯅꯠꯇꯦ, ꯀꯅꯥꯅ ꯏꯆꯥꯗꯒ ꯂꯥꯛꯆꯕ ꯌꯥꯎꯔꯒꯦꯅꯦ?" ꯂꯩꯁꯅꯥ ꯆꯥꯛ ꯆꯥꯛꯈꯣꯝ ꯑꯃ ꯌꯣꯠꯂꯕ ꯃꯇꯨꯡꯗ ꯃꯈꯨꯠꯇꯨꯅ ꯆꯥꯛ ꯈꯔ ꯈꯣꯠꯊꯗꯨꯅ ꯍꯦꯟꯖꯥꯡ ꯇꯣꯠꯄ ꯆꯥꯛꯇꯨ ꯍꯥꯏꯐꯦꯠ ꯇꯣꯠꯇꯨꯅ ꯃꯃꯥꯗ ꯇꯞꯅ ꯅꯣꯟꯈꯠꯂꯛꯇꯨꯅ ꯍꯥꯏꯔꯛꯏ, "ꯀꯅꯥꯝꯇꯅ ꯀꯩꯁꯨ ꯇꯧꯗꯦꯗ ꯏꯃꯥ꯫ ꯑꯗꯨ ꯉꯁꯥꯏ ꯉꯔꯥꯡ ꯀꯀꯥ ꯆꯥꯎꯕꯒ ꯂꯥꯛꯑꯝꯃꯦ ꯍꯥꯏꯕ ꯏꯃꯥꯗ ꯑꯩꯅ ꯋꯥꯔꯤ ꯇꯧꯕꯗꯣ, ꯑꯗꯨ ꯅꯨꯄꯥꯗꯣ ꯂꯥꯛꯑꯝꯃꯦ꯫" "ꯍꯩꯃꯥ, ꯏꯃꯥꯗꯤ ꯊꯕꯛ ꯉꯟꯅ ꯆꯠꯄꯅꯤꯅ ꯎꯅꯗ꯭ꯔꯦꯗꯣ꯫ ꯅꯠꯇꯦ, ꯀꯔꯤ ꯍꯥꯏꯔꯝꯒꯦ?" "ꯈꯪꯗꯦ ꯏꯃꯥ, ꯒ꯭ꯌꯥꯟ ꯃꯦꯟ ꯇꯥꯗꯕ ꯋꯥꯍꯪ ꯉꯥꯛꯇ꯫ ꯑꯗꯨ ꯏꯃꯥ, ꯑꯗꯨ ꯅꯨꯄꯥꯗꯨꯕꯨ ꯀꯩ ꯊꯕꯛ ꯇꯧꯖꯥꯠꯅꯣ? ꯅꯍꯥꯟ ꯃꯥꯅ ꯑꯩꯈꯣꯏ ꯈꯨꯡꯒꯪꯁꯤꯗ ꯏꯍꯥꯟ ꯍꯥꯟꯅ ꯂꯥꯛꯄ ꯃꯥꯜꯂꯦ, ꯑꯩꯒ ꯊꯦꯡꯅꯕꯗꯣ꯫" ꯃꯦꯝꯃꯁꯨ ꯅꯣꯛꯂꯒ, "ꯈꯪꯗꯦꯅꯦ ꯏꯃꯥꯁꯨ, ꯅꯪ ꯀꯀꯥꯒꯅꯦ ꯅꯦꯅꯥ ꯇꯥꯅ ꯀꯃꯥꯏꯅ ꯇꯧꯕꯅꯣ ꯁꯨꯝꯗꯧꯕꯅꯣꯗꯣ ꯋꯥꯔꯤ ꯁꯥꯟꯅꯕ ꯐꯥꯎꯕ ꯐꯪꯗꯦ꯫ ꯑꯩꯁꯨ ꯅꯪ ꯀꯀꯥ ꯆꯥꯎꯕꯒ ꯋꯥꯔꯤ ꯁꯥꯟꯅꯅꯤꯡꯂꯤꯕꯅꯤ꯫ ꯎꯄꯥꯏ ꯂꯩꯇꯦ ꯊꯕꯛ ꯃꯌꯥꯝꯁꯤꯅ꯫ ꯑꯗꯣ ꯀꯩꯗꯧꯔꯕ? ꯀꯃꯥꯏꯅ ꯏꯆꯥꯒꯗꯤ ꯊꯦꯡꯅꯔꯨꯏꯕ?" "ꯑꯩꯅ ꯗꯨꯀꯥꯟꯗ ꯆꯦꯡ ꯋꯥꯜꯂꯨꯔꯒ ꯍꯜꯂꯛꯄꯗ ꯊꯦꯡꯅꯕꯅꯤ꯫" ꯃꯦꯝꯃꯗꯨ ꯅꯣꯛꯂꯒ, "ꯑꯩꯁꯨ ꯈꯪꯗꯦꯅꯦ꯫ ꯑꯗꯣ ꯂꯩꯀꯥꯏ ꯃꯤꯅꯗꯤ ꯁꯨꯝ ꯉꯥꯡꯅꯕꯗ ꯃꯣꯏꯒꯤ ꯔꯤꯁꯔꯁ ꯇꯧꯕꯅꯦ ꯍꯥꯏꯕ꯭ꯔꯥ ꯀꯩꯅꯣ, ꯑꯗꯨꯒꯤ ꯂꯥꯛꯄꯅꯦ ꯍꯥꯏꯅꯁꯨ ꯇꯥꯏ꯫ ꯃꯁꯛꯁꯨ ꯌꯥꯝ ꯐꯖꯩ ꯍꯥꯏꯅꯦ ꯑꯗꯨ ꯑꯉꯥꯡꯗꯨꯕꯨ꯫ ꯃꯕꯨꯛꯁꯨ ꯌꯥꯝ ꯏꯪ ꯇꯞꯄꯤ ꯍꯥꯏꯅꯩ꯫" ꯂꯩꯁꯅꯥ ꯁꯨꯛꯂꯒ, "ꯍꯧꯔꯛꯑꯕ ꯑꯃꯨꯛ ꯏꯃꯥꯒꯤ ꯐꯔꯛꯇꯣ? ꯌꯥꯔꯦ ꯇꯣꯛꯑꯣ ꯑꯗꯨꯏ ꯋꯥꯔꯤꯗꯣ꯫ ꯑꯗꯣ ꯏꯃꯥꯅ ꯊꯕꯛ ꯆꯠꯂꯤꯁꯦ ꯏꯅꯥꯛ ꯈꯨꯟꯕ ꯁꯦꯟꯖꯥꯎ ꯄꯥꯏꯕ ꯀꯣꯟꯇ꯭ꯔꯦꯛꯇꯔ ꯖꯤꯕꯟꯒꯤ ꯌꯨꯝꯗꯔꯣ ꯏꯃꯥ?" "ꯃꯥꯅꯤꯅꯦ꯫ ꯏꯃꯥ, ꯃꯥꯒꯤ ꯃꯆꯥꯅꯨꯄꯥ ꯑꯃ ꯂꯩꯕꯗꯣ ꯈꯪꯕ꯭ꯔꯥ ꯏꯃꯥ?" "ꯈꯪꯉꯤꯅꯦ꯫ ꯏꯅꯥꯛ ꯈꯨꯟꯕ ꯃꯆꯥꯒꯤ ꯍꯧꯅꯕꯤ, ꯁꯛ ꯑꯣꯟꯊꯣꯛꯅ ꯅꯨꯡꯁꯤꯈꯤꯗ꯭ꯔꯕ ꯑꯉꯥꯡꯅꯤ꯫ ꯑꯗꯨꯕꯨ ꯏꯅꯥꯛ ꯈꯨꯟꯕ ꯂꯥꯏꯔꯕ ꯍꯥꯏꯕ ꯄꯜꯁꯤꯅ ꯈꯥꯏꯗꯣꯛꯇꯨꯅ ꯊꯝꯂꯝꯕꯅ ꯀꯩꯁꯨ ꯂꯩꯇꯕ ꯑꯩꯅꯗꯤ ꯀꯔꯤꯗꯤ ꯇꯧꯔꯨꯕ ꯉꯝꯒꯅꯤꯗꯣ? ꯉꯥꯡꯂꯕꯁꯨ ꯇꯥꯗꯕ ꯁꯥꯗꯨꯅ ꯑꯗꯨꯃꯛ ꯈꯥꯡꯕ ꯇꯥꯕꯅꯤ꯫ ꯑꯗꯣ ꯅꯪꯅ ꯇꯥꯗꯒꯤ ꯃꯆꯥꯅꯨꯄꯥꯒꯤ ꯃꯔꯝꯗ ꯍꯪꯉꯛꯏꯁꯤꯕꯨ ꯀꯩꯗꯧꯔꯕ?" ꯂꯩꯁꯅꯥ ꯇꯞꯅ ꯃꯃꯥꯗ ꯑꯣꯟꯁꯤꯟꯗꯨꯅ ꯉꯁꯥꯏ ꯊꯣꯛꯈꯤꯕ, ꯉꯁꯥꯏ ꯇꯧꯈꯤꯕ ꯄꯨꯝꯅꯃꯛꯇꯨ ꯑꯃꯠꯇ ꯆꯤꯠꯊꯗꯅ ꯈꯪꯍꯜꯂꯝꯃꯤ꯫ ꯃꯦꯝꯃꯅ, "ꯏꯕꯦꯝꯃ, ꯁꯤꯅꯤ ꯂꯥꯏꯔꯕ ꯑꯩꯈꯣꯏꯒꯤ ꯃꯄꯣꯛ ꯍꯥꯏꯁꯦ꯫ ꯃꯈꯣꯏꯅ ꯑꯩꯈꯣꯏꯗ ꯁꯤꯒꯨꯝꯕ ꯀꯌꯥ ꯇꯧꯔꯛꯂꯕꯁꯨ ꯑꯩꯈꯣꯏꯅ ꯇꯥꯁꯤꯟ ꯎꯁꯤꯟꯅꯗꯅ ꯂꯩꯕ ꯇꯥꯕꯅꯤꯅꯦ꯫" "ꯀꯩꯅꯣ ꯍꯥꯏꯁꯤꯕꯨ ꯏꯃꯥ? ꯃꯈꯣꯏꯅ ꯇꯧꯅꯤꯡꯕ ꯇꯧꯕꯗ ꯑꯩꯈꯣꯏꯅ ꯇꯨꯃꯤꯟꯅ ꯁꯨꯝ ꯌꯦꯡꯉꯒ ꯂꯩꯔꯁꯦ ꯍꯥꯏꯕ꯭ꯔꯣ? ꯃꯤꯑꯣꯏꯕꯒꯤ ꯃꯤ ꯑꯃꯒꯤ ꯔꯥꯏꯠꯁꯤꯕꯨ ꯃꯤ ꯑꯃꯅ ꯍꯦꯛꯇ ꯃꯨꯟꯕ ꯌꯥꯕ꯭ꯔꯅꯤ ꯏꯃꯥ? ꯑꯩꯈꯣꯏꯗꯒꯤ ꯃꯣꯏꯅ ꯃꯈꯨꯠ ꯀꯌꯥ ꯄꯥꯟꯒꯦ, ꯃꯃꯤꯠ ꯀꯌꯥ ꯄꯥꯟꯒꯦ? ꯍꯥꯏꯌꯨ ꯏꯃꯥ꯫ ꯑꯩꯈꯣꯏꯅ ꯀꯔꯤꯒꯤ ꯑꯗꯨꯛ ꯇꯣꯟꯅ ꯍꯤꯡꯒꯗꯧꯔꯤꯕꯅꯣ? ꯑꯩꯈꯣꯏꯁꯨ ꯃꯤꯅꯦ, ꯑꯩꯈꯣꯏꯁꯨ ꯃꯤꯅꯦ꯫ ꯃꯤ ꯑꯃꯅ ꯃꯤ ꯑꯃꯗ ꯀꯔꯤꯒꯤ ꯍꯟꯊꯅ ꯂꯩꯒꯅꯤ? ꯏꯃꯥ, ꯂꯥꯏꯔꯕ ꯑꯩꯈꯣꯏꯁꯨ ꯊꯃꯣꯏ ꯄꯥꯜꯂꯤꯕꯅꯦ꯫ ꯏꯅꯥꯛ ꯈꯨꯟꯕ ꯃꯈꯣꯏꯒꯤ ꯃꯁꯥꯗ ꯂꯥꯏꯔꯕ ꯑꯩꯈꯣꯏꯕꯨ ꯇꯨꯃꯤꯠ ꯀꯥꯡꯒꯨꯝ ꯀꯩꯁꯨ ꯂꯩꯇꯅ ꯎꯔꯕꯁꯨ, ꯂꯥꯏꯔꯕ ꯏꯃꯥꯝꯆꯥꯗꯗꯤ ꯃꯗꯨ ꯌꯥꯔꯣꯏ, ꯈꯛ ꯌꯥꯔꯣꯏ ꯏꯃꯥ꯫" ꯑꯁꯤ ꯍꯥꯏꯗꯨꯅ ꯂꯩꯁꯅꯥ ꯆꯥꯔꯝꯕ ꯆꯥꯛꯇꯨ ꯐꯠ ꯏꯟꯊꯣꯛꯇꯨꯅ ꯍꯧꯒꯠꯇꯨꯅ ꯃꯈꯨꯠꯇꯨ ꯍꯥꯝꯗꯨꯅ ꯆꯥꯛꯈꯨꯝꯗꯒꯤ ꯄ꯭ꯔꯞ ꯄ꯭ꯔꯞ ꯊꯣꯛꯈꯤ꯫ ꯃꯦꯝꯃꯅ ꯇꯞꯅ, "ꯑꯣꯟꯊꯣꯛꯄꯅꯤꯗ ꯑꯩꯒꯤ ꯏꯆꯥꯁꯦ꯫" ꯑꯁꯨꯝꯅ ꯅꯨꯃꯤꯠꯇꯨ ꯍꯧꯈ꯭ꯔꯦ꯫ ꯊꯪꯅꯕ ꯅꯨꯃꯤꯠꯇꯨꯅꯤ꯫ "ꯃꯤ ꯂꯩꯕ꯭ꯔꯣ?" ꯉꯥꯟꯕ ꯑꯅꯤꯔꯛ ꯑꯍꯨꯝꯂꯛ ꯀꯧꯕꯗ ꯃꯁꯥꯗ ꯑꯃꯨꯛ ꯇꯞꯅ ꯁꯣꯜꯂꯛꯏ꯫ "ꯃꯤ ꯂꯩꯇꯕ ꯖꯥꯠꯂꯅꯦ? ꯂꯩꯔꯝꯒꯅꯤꯗ, ꯊꯣꯡꯗꯤ ꯍꯥꯡꯉꯤꯕꯨ꯫" ꯉꯥꯟꯕ ꯃꯈꯣꯜꯗꯨ ꯈꯔ ꯀꯜꯂꯞꯅ ꯀꯧꯔꯛꯏ꯫ "ꯃꯤ ꯂꯩꯕ꯭ꯔꯣ? ꯌꯨꯝꯁꯤꯕꯨ ꯀꯅꯥ ꯀ?" ꯋꯥꯍꯩ ꯃꯄꯨꯡ ꯐꯥꯗ꯭ꯔꯤꯉꯩ ꯌꯨꯝꯗꯒꯤ ꯂꯩꯁꯅꯥ ꯇꯞꯅ ꯊꯣꯔꯛꯇꯨꯅ, "ꯀꯩꯅꯣ ꯑꯁꯤ ꯅꯨꯄꯥꯁꯤꯕꯣ? ꯉꯁꯤꯁꯨ ꯂꯥꯛꯏꯅꯦ꯫ ꯏꯃꯥ ꯆꯠꯊꯣꯛꯈꯤꯕ ꯈꯟ ꯈꯟꯗꯅ ꯂꯥꯛꯏꯁꯤꯅ꯫ ꯃꯁꯤ ꯑꯩ ꯁꯨꯝ ꯆꯤꯡꯅꯔꯛꯀꯗꯧꯔꯦ꯫ ꯉꯔꯥꯡꯒꯤ ꯃꯍꯥꯄꯥꯄꯤꯗꯨꯅ ꯊꯥꯖꯤꯜꯂꯛꯏꯖꯥꯠꯂꯅꯦ?" ꯂꯩꯁꯅꯥ ꯉꯥꯟꯕ ꯎꯕꯗ ꯃꯆꯤꯟꯗ ꯃꯨꯔꯨꯝ ꯃꯨꯔꯨꯝ ꯁꯣꯜꯂꯛꯄꯅꯤ꯫ ꯉꯥꯟꯕ ꯂꯩꯁꯅꯥꯒꯤ ꯅꯤꯡꯊꯤꯕꯤ ꯁꯛꯇꯝꯗꯨ ꯎꯕꯗ ꯍꯥꯏꯐꯦꯠ ꯄꯨꯛꯅꯤꯡꯗꯨ ꯃꯀꯥ ꯂꯥꯝꯃꯤ꯫ "ꯀꯩꯅꯣꯝꯇ꯫" ꯂꯩꯁꯅꯥ ꯇꯞꯅ, "ꯏꯃꯥꯗꯤ ꯂꯩꯇꯤꯌꯦ꯫" "ꯑꯗꯨ ꯅꯠꯇꯤꯌꯦ꯫" ꯂꯩꯁꯅꯥ ꯉꯛꯅ, "ꯀꯩꯅꯣ ꯍꯥꯏꯁꯦ?" ꯉꯥꯟꯕꯗꯨ ꯅꯣꯛꯂꯒ, "ꯋꯥꯔꯤꯁꯦ ꯁꯤꯅꯤꯗ꯫ ꯑꯩ ꯀꯥꯈꯠꯂꯛꯄ ꯌꯥꯒꯗ꯭ꯔꯣ?" ꯂꯩꯁꯅꯥꯗꯨ ꯉꯥꯏꯍꯥꯛ ꯇꯨꯃꯤꯟꯅ ꯂꯩꯔꯕ ꯃꯇꯨꯡꯗ, "ꯍꯣꯏ꯫" ꯑꯁꯨꯝꯅ ꯉꯥꯟꯕ ꯃꯥꯡꯒꯣꯜꯗ ꯀꯥꯈꯠꯂꯛꯇꯨꯅ ꯂꯦꯞꯂꯤ꯫ "ꯐꯤꯗꯥꯗꯤ ꯑꯃꯠꯇ ꯌꯥꯎꯗ꯭ꯔꯦꯅꯦ꯫" "ꯂꯦꯞꯄꯅ ꯅꯨꯡꯉꯥꯏꯕꯅꯤ꯫" ꯉꯥꯟꯕ ꯂꯩꯁꯅꯥꯒꯤ ꯋꯥꯗꯨ ꯇꯥꯕꯗ ꯅꯣꯛꯂꯒ, "ꯀꯩꯅꯣ ꯍꯥꯏꯁꯤꯕꯣ? ꯅꯠꯇꯦ, ꯑꯩꯕꯨ ꯂꯦꯞꯍꯜꯂꯒ ꯑꯗꯨꯝ ꯊꯝꯃꯒꯦ ꯍꯥꯏꯔꯣ? ꯍꯣꯏꯗ, ꯍꯣꯏꯗ, ꯑꯗꯨꯝ ꯂꯦꯞꯀꯦꯗ, ꯅꯁꯨꯝ ꯂꯥꯡꯒꯦꯅꯤ꯫ ꯅꯠꯇꯦ꯫" "ꯀꯔꯤ?" "ꯑꯗꯣ ꯑꯩꯁꯦ ꯅꯉꯣꯟꯗ ꯑꯔꯨꯕ ꯋꯥ ꯑꯃꯇ ꯁꯤꯟꯅꯔꯝꯒꯦ ꯇꯧꯕ, ꯑꯗꯨ ꯌꯥꯒꯗ꯭ꯔꯣ?" ꯉꯥꯟꯕ ꯂꯩꯁꯅꯥꯗ ꯃꯃꯤꯠ ꯑꯅꯤꯗꯨꯅ ꯅꯨꯡꯁꯤꯅ ꯌꯦꯡꯗꯨꯅ ꯍꯥꯏꯐꯦꯠ ꯍꯥꯏꯔꯛꯄꯅꯤ꯫ ꯂꯩꯁꯅꯥꯁꯨ ꯉꯥꯟꯕꯒꯤ ꯋꯥꯍꯪꯗꯨꯗ ꯉꯛꯆꯥꯟꯅꯅ ꯉꯥꯟꯕꯗ ꯍꯥꯏꯐꯦꯠ ꯀꯤꯔꯨꯞ ꯀꯤꯔꯨꯞ ꯇꯧꯅ ꯌꯦꯡꯂꯛꯏ꯫ "ꯑꯩꯉꯣꯟꯗꯗꯤ ꯀꯔꯤ?" ꯉꯥꯟꯕ ꯑꯀꯣꯏꯕꯗ ꯍꯥꯏꯐꯦꯠ ꯀꯣꯏꯌꯦꯡ ꯌꯦꯡꯉꯤ, ꯑꯗꯨꯒ ꯑꯃꯨꯛ ꯐꯠ ꯍꯟꯖꯤꯟꯗꯨꯅ ꯂꯩꯁꯅꯥꯗ ꯅꯣꯛꯐꯦꯠ ꯇꯧꯅ ꯅꯨꯡꯁꯤꯅ ꯑꯃꯨꯛ ꯌꯦꯡꯂꯒ ꯇꯞꯅ, ꯑꯁꯨꯛꯀꯤ ꯃꯇꯤꯛ ꯇꯞꯅ ꯃꯣꯡ ꯍꯥꯗꯅ ꯍꯥꯏꯔꯛꯏ, "ꯑꯗꯣ ꯑꯩꯒꯤ ꯋꯥꯁꯦ ꯅꯪꯅ ꯂꯥꯟꯅꯗꯤ ꯈꯟꯒꯗ꯭ꯔꯗꯤ ꯈꯪꯗꯦ꯫ ꯍꯣꯏ, ꯑꯗꯨꯕꯨ ꯀꯩꯁꯨ ꯀꯥꯏꯗꯦ꯫ ꯑꯩꯁꯦ ꯇꯁꯦꯡꯅ ꯏꯁꯥ ꯊꯥꯒꯠꯄꯒꯤ ꯋꯥꯗꯤ ꯅꯠꯇꯦ꯫ ꯑꯩꯅ ꯁꯤ ꯍꯥꯏꯔꯦꯅ ꯄꯪꯍꯥꯏꯗ ꯍꯥꯏꯕꯒꯤ ꯋꯥꯁꯨ ꯅꯠꯇꯦ꯫ ꯅꯨꯄꯥ ꯑꯣꯏꯔꯗꯤ ꯃꯍꯧꯁꯥꯗꯒꯤ ꯍꯧꯅ ꯑꯩꯗꯤ ꯗꯣꯡ ꯗꯣꯡ ꯉꯥꯡꯕꯁꯦ ꯌꯥꯝꯅ ꯄꯥꯝꯖꯩ꯫ ꯑꯗꯨꯅ ꯑꯩ ꯅꯪꯉꯣꯟꯗ ꯑꯩꯒꯤ ꯊꯃꯣꯏꯒꯤ ꯋꯥꯁꯦ ꯐꯣꯡꯗꯣꯛꯆꯒꯦ꯫ ꯑꯩ ꯅꯪꯕꯨ꯫" ꯂꯩꯁꯅꯥ ꯉꯥꯟꯕꯗ ꯃꯃꯤꯠ ꯑꯅꯤꯗꯨꯅ ꯄꯩꯅ ꯌꯦꯡꯂꯛꯏ꯫ ꯉꯥꯟꯕ ꯍꯥꯏꯐꯦꯠ ꯈꯧꯗꯦꯝꯂꯒ, "ꯀꯩ ꯃꯤꯠꯌꯦꯡꯅꯣ?" "ꯌꯥꯝ ꯊꯨꯅ ꯂꯦꯡꯉꯣ, ꯌꯥꯝ ꯊꯨꯅ ꯂꯦꯡꯕꯤꯔꯣ ꯁꯣꯝ꯫ ꯏꯃꯥ ꯏꯆꯥꯗꯪ ꯂꯩꯖꯕꯁꯤꯗ ꯏꯃꯥ ꯏꯆꯥ ꯂꯥꯏꯔꯔꯦꯅ ꯅꯪꯒꯤꯗꯣ ꯃꯤ ꯎꯁꯤꯠꯇ꯭ꯔꯤꯅꯦ꯫ ꯑꯗꯨꯛ ꯆꯥꯎꯈꯠꯇꯕ ꯃꯤꯒꯤ ꯃꯌꯨꯝꯗ ꯂꯥꯛꯑꯒ ꯑꯗꯨꯛ ꯀꯟꯕ꯫ ꯌꯥꯔꯦ, ꯌꯥꯝ ꯊꯨꯅ ꯂꯦꯡꯕꯤꯔꯣ, ꯅꯠꯇ꯭ꯔꯗꯤ ꯂꯩꯀꯥꯏ ꯇꯥꯅꯕ ꯂꯥꯎꯒꯅꯤ꯫" ꯉꯥꯟꯕ ꯅꯣꯛꯂꯝꯕ ꯃꯥꯏꯊꯣꯡꯗꯨ ꯍꯟꯖꯤꯟꯗꯨꯅ ꯂꯩꯁꯅꯥꯗ ꯑꯣꯟꯁꯤꯟꯗꯨꯅ ꯍꯥꯏꯔꯛꯏ, "ꯑꯩ ꯅꯪꯒꯤ ꯁ꯭ꯇꯦꯇꯁꯇ ꯆꯥꯡꯗꯝꯅꯈꯤꯕ ꯀꯩꯁꯨ ꯂꯩꯇꯦ꯫ ꯑꯗꯨꯒ ꯑꯩꯅ ꯅꯪꯉꯣꯟꯗ ꯂꯥꯏꯔꯔꯦ ꯍꯥꯏꯗꯅ ꯅꯪꯉꯣꯟꯗ ꯍꯟꯊꯅ ꯌꯦꯡꯈꯤꯕꯁꯨ ꯂꯩꯇꯦ꯫ ꯑꯗꯨꯒ ꯑꯃꯔꯣꯝꯗꯅ ꯀꯔꯦꯝꯅꯕ, ꯃꯤ ꯎꯁꯤꯠꯇꯕ ꯇꯧꯈꯤꯕꯁꯨ ꯂꯩꯇꯦꯅ ꯈꯜꯂꯤ꯫ ꯍꯣꯏ, ꯏꯔꯥꯜ ꯑꯃꯕꯨꯗꯤ ꯂꯩ꯫ ꯃꯁꯥ ꯈꯪꯍꯟꯗ, ꯃꯁꯛ ꯇꯥꯛꯇ ꯑꯩꯅ ꯅꯪꯕꯨ ꯀꯌꯥꯒꯤ ꯃꯇꯤꯛ ꯅꯨꯡꯁꯤꯈꯤꯕ, ꯃꯁꯤꯗꯤ ꯑꯩꯒꯤ ꯏꯔꯥꯜ ꯅꯠꯇꯦ꯫" ꯂꯩꯁꯅꯥ ꯁꯥꯎꯅ ꯈꯣꯟ ꯀꯜꯂꯞꯅ, "ꯍꯥꯏꯌꯨ ꯑꯗꯨꯗꯤ, ꯀꯅꯥꯒꯤ ꯃꯔꯥꯜꯅꯣ ꯑꯗꯨꯛ ꯆꯥꯎꯈꯠꯇꯕ?" ꯉꯥꯟꯕ ꯃꯈꯨꯠ ꯅꯥꯝꯃꯅ ꯃꯊꯕꯥꯛ ꯃꯄꯥꯗ ꯄꯨꯈꯠꯇꯨꯅ ꯊꯝꯂꯒ ꯄꯣꯞ ꯄꯣꯞ ꯍꯥꯏꯐꯦꯠ ꯑꯅꯤꯔꯛ ꯑꯍꯨꯝꯂꯛ ꯊꯥꯗꯨꯅ ꯍꯥꯏꯔꯛꯏ, "ꯁꯤꯒꯤ ꯃꯔꯥꯜꯅꯦ ꯑꯩꯅ ꯅꯪꯕꯨ ꯅꯨꯡꯁꯤꯔꯤꯁꯦ꯫" ꯂꯩꯁꯅꯥꯗꯨ ꯉꯥꯟꯕꯗ ꯌꯦꯡꯂꯛꯏ꯫ ꯁꯥꯎꯅꯤꯡꯕ ꯃꯤꯠꯌꯦꯡꯗꯅꯤ ꯃꯥꯒꯤ ꯃꯤꯠꯌꯦꯡꯗꯨ꯫ ꯉꯥꯟꯕ ꯅꯣꯛꯐꯦꯠ ꯇꯧꯅ ꯇꯞꯅ ꯂꯩꯁꯅꯥꯒꯤ ꯃꯅꯥꯛꯇ ꯆꯪꯁꯤꯜꯂꯛꯂꯒ, "ꯑꯩ ꯅꯪꯕꯨ ꯌꯥꯝ ꯅꯨꯡꯁꯤꯔꯨꯔꯦ ꯂꯩꯁꯅꯥ꯫ ꯑꯩꯅ ꯁꯤ ꯍꯥꯏꯔꯦꯗꯅ ꯅꯪꯅ ꯋꯥꯈꯜ ꯂꯥꯟꯅ ꯈꯜꯂꯝꯕꯗꯤ ꯌꯥꯏ꯫ ꯑꯗꯨꯕꯨ ꯅꯪꯅ ꯐꯠꯇꯅ ꯈꯜꯂꯤꯕ, ꯐꯠꯇꯅ ꯎꯔꯤꯕ ꯑꯗꯨꯒꯨꯝꯕ ꯃꯤꯁꯛꯇꯨꯗꯤ ꯑꯩ ꯅꯠꯇꯦ꯫" ꯈꯪꯍꯧꯗ ꯉꯥꯟꯕꯅ ꯉꯛꯆꯥꯟꯅꯕ ꯀꯔꯤꯅꯣ ꯃꯀꯣꯛ ꯃꯃꯩ ꯁꯝꯅꯗꯕ ꯋꯥꯍꯪ ꯀꯌꯥ ꯍꯪꯂꯛꯄꯗꯨꯗ ꯂꯩꯁꯅꯥ ꯃꯥꯒꯤ ꯋꯥꯈꯜꯗꯨ ꯒ꯭ꯌꯥꯟ ꯃꯦꯟ ꯇꯥꯗ꯭ꯔꯕꯅꯤ꯫ ꯁꯥꯎꯅꯤꯡꯕ, ꯅꯨꯡꯉꯥꯏꯇꯕ, ꯄꯦꯟꯗꯕ ꯀꯌꯥ ꯄꯨꯟꯁꯤꯟꯗꯨꯅ ꯆꯔꯥꯡꯅꯕ ꯍꯥꯏꯕꯗꯨ ꯊꯣꯛꯂꯦ꯫ "ꯁꯦ, ꯂꯧꯁꯤꯜꯂꯣ꯫" ꯉꯥꯟꯕ ꯅꯣꯛꯐꯦꯠ ꯇꯧꯅ ꯉꯁꯥꯏꯗꯒꯤ ꯃꯈꯨꯠ ꯅꯥꯀꯟ ꯑꯃꯅ ꯄꯥꯏꯔꯤꯕ ꯄꯣꯂꯤꯊꯤꯟ ꯑꯗꯨ ꯊꯥꯡꯒꯠꯇꯨꯅ ꯂꯩꯁꯅꯥꯗ ꯄꯤꯔꯤ꯫ "ꯁꯦ, ꯂꯧꯁꯤꯜꯂꯣ꯫ ꯑꯩ ꯀꯦꯗꯤ ꯀꯦꯗꯥ ꯇꯧꯕꯁꯦ ꯍꯩꯅꯗꯦꯀꯣ꯫ ꯂꯧꯁꯤꯜꯂꯣ ꯋꯥꯅꯤ, ꯑꯉꯥꯡ ꯃꯆꯥ ꯁꯥꯔꯨꯅꯨꯁꯦ꯫" "ꯉꯝꯃꯣꯏ ꯑꯩ, ꯈꯔ ꯏꯀꯥꯏꯅꯁꯦ꯫" ꯂꯩꯁꯅꯥ ꯁꯥꯎꯔꯝꯕ ꯁꯛꯐꯝꯗꯨ ꯈꯔ ꯍꯟꯖꯤꯟꯗꯨꯅ, ꯌꯥꯔꯦ, ꯑꯩ ꯂꯧꯕ ꯉꯝꯃꯣꯏ꯫ ꯆꯠꯄꯤꯔꯣ꯫" ꯉꯥꯟꯕ ꯁꯣꯔ ꯑꯁꯥꯡꯕ ꯑꯃ ꯍꯣꯟꯗꯣꯔꯛꯂꯒ, "ꯑꯉꯥꯡ ꯃꯆꯥꯅꯤꯅꯦ ꯍꯥ? ꯀꯣꯂꯦꯖ ꯌꯧꯔꯕ ꯅꯪꯅ ꯑꯉꯥꯡ ꯃꯆꯥꯒꯤ ꯇꯥꯏꯞꯇ꯫ ꯐꯠ ꯐꯠ ꯂꯧ ꯀꯩꯗꯧꯔꯒꯦ? ꯅꯠꯇ꯭ꯔꯗꯤ ꯑꯩ ꯀꯥꯔꯟ ꯇꯥꯖꯔꯛꯀꯅꯤꯀꯣ꯫" ꯂꯩꯁꯅꯥ ꯉꯥꯟꯕꯗ ꯌꯦꯡꯂꯛꯏ, ꯑꯗꯨꯒ ꯐꯠ ꯁꯦꯀꯦꯟ ꯐꯥꯗꯦ, ꯋꯥ ꯃꯆꯦꯠ ꯑꯃꯠꯇ ꯀꯥꯡꯂꯝꯗꯅ ꯏꯃꯨꯡꯗ ꯐꯠ ꯆꯪꯈꯤꯗꯨꯅ ꯊꯣꯡꯗꯨ ꯁꯠ ꯂꯣꯟꯁꯤꯟꯈꯤ꯫ "ꯑꯌꯥ, ꯕꯦꯔꯥꯒꯤ ꯑꯉꯥꯡꯅꯤꯅꯦ꯫ ꯁꯤꯗꯤ ꯀꯥꯟꯅꯔꯣꯏꯀꯣ, ꯅꯪ ꯁꯥꯎꯔꯤꯅꯦꯒ ꯇꯧꯔꯤꯗꯣ꯫ ꯅꯪ ꯁꯥꯎꯔꯁꯨ ꯑꯩꯗꯤ ꯁꯤꯗ ꯑꯗꯨꯝ ꯊꯅꯝꯂꯗꯕꯅꯤ꯫ ꯍꯣꯔꯦꯟ ꯅꯨꯡꯗꯥꯡ ꯄꯨꯡ 7 ꯆꯞ ꯆꯥꯅ ꯇꯧꯔꯛꯀꯅꯤ꯫ ꯍꯦꯛ ꯔꯤꯁꯤꯞ ꯇꯧꯔꯛꯇ꯭ꯔꯕ, ꯅꯌꯨꯝꯗ ꯂꯥꯛꯑꯒ ꯀꯥꯔꯟ ꯇꯥꯒꯗꯕꯅꯤꯍꯦ ꯑꯩꯗꯤ꯫ ꯐꯔꯦ ꯐꯔꯦ, ꯂꯣꯜꯍꯧꯔꯣ, ꯂꯣꯜꯍꯧꯔꯣ, ꯑꯩ ꯆꯠꯂꯒꯦꯀꯣ꯫ ꯑꯗꯣ ꯑꯩꯅ ꯊꯅꯝꯂꯤꯕ ꯄꯣꯠꯁꯤꯗꯤ ꯂꯧꯁꯤꯟꯍꯧꯔꯣꯀꯣ꯫" ꯑꯁꯤ ꯍꯥꯏꯗꯨꯅ ꯉꯥꯟꯕ ꯅꯣꯛꯐꯦꯠ ꯇꯧꯅ ꯐꯠ ꯃꯥꯁꯨ ꯌꯨꯝꯗꯨꯗꯒꯤ ꯊꯣꯛꯂꯛꯏ꯫ ꯁꯣꯝꯗꯅ, "ꯇꯥꯗ, ꯑꯩꯁꯨ ꯆꯠꯈꯤꯅꯕ ꯇꯧꯔꯒꯦ꯫ ꯑꯗꯣ ꯇꯥꯗ꯫" ꯃꯦꯃꯥ ꯖꯤꯕꯟꯒꯤ ꯅꯥꯛꯇ ꯂꯦꯞꯇꯨꯅ ꯖꯤꯕꯟꯗ ꯌꯦꯡꯗꯨꯅ ꯍꯥꯏꯔꯛꯄꯅꯤ꯫ "ꯀꯔꯤ ꯋꯥꯅꯣꯅꯦ? ꯍꯥꯏꯌꯨꯅꯦ꯫ ꯀꯩ ꯑꯋꯥꯠꯄ ꯂꯩꯔꯒꯦ? ꯁꯦꯜꯒꯤꯔꯣ?" ꯖꯤꯕꯟ ꯅꯣꯛꯂꯒ ꯃꯦꯃꯥꯗ ꯍꯥꯏꯔꯛꯄꯅꯤ꯫ "ꯁꯤꯗ ꯐꯝꯃꯨꯅꯦ, ꯐꯝꯃꯨꯅꯦ꯫" "ꯌꯥꯅꯤꯗ ꯇꯥꯗ, ꯁꯤꯗ ꯑꯗꯨꯝ ꯂꯦꯞꯆꯒꯦ꯫" "ꯏꯍꯦ, ꯅꯨꯡꯉꯥꯏꯇꯦꯅꯦ꯫ ꯐꯝꯃꯨꯅꯦ ꯍꯦꯛꯇ, ꯀꯩꯒꯤ ꯀꯣꯏꯔꯤꯅꯣ?" ꯃꯦꯃꯥ ꯖꯤꯕꯟꯅ ꯍꯟꯖꯤꯟ ꯍꯟꯖꯤꯟ ꯍꯥꯏꯔꯛꯄꯗꯨꯗ ꯀꯩꯅꯣꯝꯃ ꯈꯟꯈ꯭ꯔꯅꯤ ꯈꯟꯗꯨꯅ ꯇꯞꯅ ꯅꯥꯀꯟꯗ ꯖꯤꯕꯟꯅ ꯐꯝꯂꯤꯕ ꯑꯗꯨꯒꯤ ꯍꯦꯛ ꯊꯪꯅꯅ ꯊꯥꯔꯤꯕ ꯑꯁꯥꯡꯕ ꯁꯣꯐꯥꯗꯨꯗ ꯇꯞꯅ ꯐꯝꯊꯔꯛꯏ꯫ "ꯀꯩꯗꯧꯔꯕ, ꯀꯩꯗꯧꯔꯕ?" ꯃꯦꯃꯥ ꯇꯞꯅ, "ꯇꯥꯗ, ꯑꯩ ꯇꯥꯗꯗ ꯋꯥꯐꯝ ꯑꯃꯇ ꯍꯥꯏꯖꯒꯦ ꯇꯧꯕꯅꯦ꯫ ꯇꯥꯗꯅ ꯚꯥꯞ ꯑꯃꯗ ꯆꯠꯀꯗ꯭ꯔꯥ ꯈꯪꯗꯦ꯫" ꯖꯤꯕꯟ ꯅꯣꯛꯂꯒ, "ꯀꯔꯤ ꯋꯥꯅꯣꯅꯦ, ꯚꯥꯞ ꯑꯃꯗ ꯆꯠꯄ ꯆꯠꯇꯕ ꯍꯥꯏꯔꯤꯁꯤꯕꯨ? ꯍꯥꯏꯔꯛꯑꯣ ꯇꯥꯔꯒꯦ꯫" "ꯍꯦꯛꯇ ꯍꯥꯏꯖꯔꯒꯦ ꯇꯥꯗ꯫ ꯑꯩꯁꯨ ꯅꯨꯡꯉꯥꯏꯃꯟꯗꯗꯅ ꯋꯥꯐꯝꯁꯤ ꯇꯥꯗꯗ ꯍꯥꯏꯖꯒꯦ ꯇꯧꯕꯅꯤ꯫ ꯑꯩꯈꯣꯏꯗꯤ ꯃꯇꯤꯛ ꯌꯥꯝ ꯆꯥꯖꯗꯦ ꯇꯥꯗ꯫ ꯖꯒꯠ ꯑꯁꯤꯗ ꯑꯩꯈꯣꯏꯃꯨꯛ ꯇꯣꯟꯕ ꯑꯅꯤ ꯁꯨꯅ ꯂꯩꯔꯝꯂꯣꯏꯌꯦ꯫ ꯅꯣꯡꯃꯒꯤ ꯍꯤꯡꯖꯅꯕꯒꯤꯗꯃꯛ ꯁꯨ ꯅꯣꯝꯗꯨꯅ ꯑꯁꯨꯛ ꯀꯨꯏꯔꯛꯄ ꯃꯇꯝ ꯑꯁꯦ ꯇꯥꯗꯒꯤ ꯌꯨꯝꯁꯤꯗ ꯃꯇꯦꯡ ꯄꯥꯡꯗꯨꯅ ꯍꯤꯡꯅꯕ ꯂꯥꯛꯄꯅꯤ꯫ ꯑꯗꯨꯕꯨ ꯇꯥꯗ, ꯑꯩꯈꯣꯏꯗꯤ ꯃꯇꯤꯛ ꯌꯥꯝꯅ ꯆꯥꯖꯗꯦ ꯇꯥꯗ꯫" "ꯄꯣꯏꯟꯠꯇ ꯂꯥꯛꯁꯤ ꯃꯦꯃꯥ꯫ ꯅꯪ ꯇꯥꯗꯅꯤ꯫ ꯅꯪꯅ ꯍꯥꯏꯅꯤꯡꯂꯤꯕꯗꯨ ꯀꯔꯤꯅꯣ ꯚꯥꯞ ꯇꯥꯕ ꯉꯝꯗ꯭ꯔꯦ꯫ ꯑꯗꯨꯅ ꯁꯦꯡꯅ ꯍꯦꯛꯇ ꯍꯥꯏꯔꯛꯎ, ꯅꯪ ꯇꯥꯗ ꯀꯩꯁꯨ ꯋꯥꯔꯧꯔꯣꯏꯅꯦ꯫" "ꯇꯥꯗꯒꯤ ꯏꯆꯥꯅꯨꯄꯥ ꯑꯁꯤꯅ ꯑꯩꯒꯤ ꯏꯆꯥꯅꯨꯄꯤꯗ ꯊꯥꯡꯖꯤꯜꯂꯤꯕ ꯈꯣꯡꯊꯥꯡꯁꯦ, ꯃꯁꯤ ꯇꯥꯗꯅ ꯏꯆꯥꯅꯨꯄꯥꯕꯨ ꯈꯔ ꯋꯥꯔꯛꯄꯤꯌꯨ꯫" ꯖꯤꯕꯟ ꯃꯦꯝꯃꯒꯤ ꯋꯥꯗꯨ ꯇꯥꯕꯗ ꯍꯥꯏꯐꯦꯠ ꯅꯣꯛꯇꯨꯅ ꯃꯈꯥ ꯇꯥꯔꯛꯏ, "ꯀꯔꯤ ꯍꯥꯏꯕꯅꯣꯅꯦ?" "ꯇꯥꯗꯒꯤ ꯏꯆꯥꯅꯨꯄꯥꯁꯤꯅ ꯑꯩꯒꯤ ꯏꯆꯥꯅꯨꯄꯤꯗ ꯀꯔꯤ ꯀꯔꯤꯅꯣ ꯈꯔ ꯊꯑꯣꯏ ꯎꯁꯤꯠꯇꯕ ꯃꯑꯣꯡꯗ ꯍꯥꯏꯕ ꯃꯥꯜꯂꯤ ꯇꯥꯗ꯫" ꯖꯤꯕꯟ ꯁꯣꯔ ꯑꯁꯥꯡꯕ ꯑꯃ ꯍꯣꯟꯗꯣꯔꯛꯂꯒ, "ꯏꯆꯟ, ꯑꯩꯒꯤ ꯏꯆꯥꯅꯨꯄꯥꯅ ꯏꯆꯟꯒꯤ ꯏꯆꯥꯅꯨꯄꯤꯗ ꯊꯑꯣꯏ ꯎꯁꯤꯠꯇꯕ ꯇꯧꯔꯝꯃꯤ ꯍꯥꯏꯕꯁꯤꯕꯨ ꯀꯔꯝꯕ ꯊꯑꯣꯏ ꯎꯁꯤꯠꯇꯕꯅꯣꯅꯦ?" ꯖꯤꯕꯟ ꯃꯦꯝꯃꯗ ꯌꯦꯡꯂꯝꯕꯗꯒꯤ ꯃꯃꯤꯠꯇꯨ ꯃꯃꯥꯡꯂꯣꯝꯗ ꯌꯦꯡꯂꯗꯨꯅ, "ꯑꯩꯒꯤ ꯏꯆꯥꯗꯤ ꯃꯄꯥ ꯑꯩꯅ ꯈꯪꯏ꯫ ꯏꯆꯟꯅ ꯍꯥꯏꯔꯤꯕ ꯋꯥꯗꯨ ꯏꯆꯥꯅꯨꯄꯤꯅ ꯄꯥꯎ ꯇꯝꯕꯗ ꯍꯦꯟꯅ ꯍꯥꯏꯕ ꯑꯃ ꯅꯠꯇ꯭ꯔꯒ ꯑꯣꯏꯗꯕ ꯉꯥꯡꯕ ꯑꯃꯗꯤ ꯁꯣꯏꯗ꯭ꯔꯦ꯫ ꯇꯁꯦꯡꯅ ꯍꯥꯏꯔꯕꯗ ꯑꯩꯒꯤ ꯏꯆꯥꯅꯨꯄꯥ ꯖꯤꯇꯤꯁ ꯃꯍꯧꯁꯥꯗꯒꯤ ꯍꯧꯅ, ꯑꯉꯥꯡ ꯑꯣꯏꯔꯤꯉꯩꯗꯒꯤ ꯍꯧꯅ ꯑꯩꯅ ꯃꯥꯒꯤ ꯑꯅꯤꯡꯕ ꯑꯄꯥꯝꯕ ꯊꯨꯡꯍꯟꯗꯨꯅ ꯌꯥꯝ ꯀꯦꯅ ꯆꯥꯎꯖꯔꯛꯄꯅꯤ꯫ ꯑꯗꯨꯕꯨ ꯃꯥꯅ ꯑꯇꯣꯞꯄꯗ, ꯑꯗꯨꯁꯨ ꯂꯩꯁꯥꯕꯤꯗ, ꯑꯩꯒꯤ ꯏꯆꯥꯅ ꯑꯗꯨꯝꯅ ꯇꯧꯔꯝꯒꯗꯕ ꯅꯠꯇꯦ꯫ ꯍꯣꯏ, ꯅꯨꯄꯥ ꯑꯃꯅ ꯅꯨꯄꯤ ꯑꯃꯗ ꯃꯣꯏꯒꯤ ꯅꯨꯡꯁꯤꯕꯒ ꯍꯥꯏꯕꯗꯨꯗꯤ, ꯑꯗꯨꯃꯗꯤ ꯑꯩ ꯈꯪꯗ꯭ꯔꯦ꯫ ꯈꯪꯗ꯭ꯔꯁꯨ ꯃꯗꯨꯗꯤ ꯀꯩꯁꯨ ꯀꯥꯏꯗꯕ꯭ꯔꯥꯅ ꯈꯜꯂꯤ꯫ ꯃꯔꯝꯗꯤ ꯑꯩꯒꯤ ꯏꯆꯥꯅꯨꯄꯥ ꯖꯤꯇꯤꯁ ꯄꯥꯈꯪꯅꯤ꯫ ꯄꯥꯈꯪ ꯑꯃꯅ ꯂꯩꯁꯥꯕꯤ ꯑꯃꯗ ꯅꯨꯡꯁꯤ ꯄꯥꯝꯃꯤ ꯍꯥꯏꯕꯕꯨ ꯀꯔꯤ ꯁꯥꯎꯐꯝ ꯊꯣꯛꯀꯦꯅꯦ? ꯋꯥꯔꯧꯐꯝꯁꯨ ꯊꯣꯛꯇꯦ꯫ ꯃꯁꯤꯗꯤ ꯃꯈꯣꯏꯗꯤ ꯂꯥꯏꯔꯗꯅ ꯖꯒꯠꯁꯤꯗ ꯂꯩꯔꯤꯕ ꯁꯛꯎꯗ꯭ꯔꯕ ꯏꯁꯣꯔ ꯃꯥꯅ ꯐꯥꯎꯕ ꯊꯤꯡꯕ ꯉꯝꯂꯣꯏ꯫ ꯃꯁꯤꯗꯤ ꯃꯤꯄꯨꯝ ꯈꯨꯗꯤꯡꯃꯛꯀꯤꯅꯤ, ꯅꯨꯡꯁꯤꯖꯕꯒꯤꯅꯤ꯫ ꯃꯈꯥꯗꯤ?" "ꯏꯆꯝ ꯆꯝꯅ ꯅꯨꯡꯁꯤ ꯄꯥꯝꯃꯤ ꯍꯥꯏꯕꯗꯨꯗꯤ ꯍꯣꯏ, ꯀꯩꯁꯨ ꯀꯥꯏꯗꯦ꯫ ꯑꯗꯨꯗ ꯃꯁꯤꯒꯤ ꯑꯣꯟꯅ ꯇꯩꯅꯕꯗ ꯇꯥꯗꯒꯤ ꯏꯆꯥꯅꯨꯄꯥꯅ ꯑꯩꯈꯣꯏꯕꯨ ꯂꯥꯏꯔꯔꯦꯅ ꯍꯟꯊꯕ ꯋꯥꯈꯜꯗ, ꯍꯟꯊꯕ ꯊꯥꯛꯇ ꯊꯝꯕꯗꯤ, ꯇꯥꯗ, ꯃꯁꯤꯃꯗꯤ ꯅꯆꯟ ꯅꯨꯡꯉꯥꯏꯖꯗꯦ꯫" "ꯐꯔꯦ, ꯐꯔꯦ, ꯁꯦ, ꯅꯪꯁꯨ ꯊꯕꯛ ꯂꯣꯏꯔꯕꯅꯤꯅ ꯍꯟꯗꯣꯏꯕ ꯑꯣꯏꯔꯝꯃꯅꯤꯅꯦ꯫ ꯐꯔꯦ, ꯍꯜꯂꯣ ꯅꯪꯁꯨ꯫ ꯑꯩꯁꯨ ꯏꯆꯥ ꯋꯥꯔꯛꯂꯒꯦ꯫" ꯖꯤꯕꯟ ꯃꯁꯥꯗꯨ ꯍꯥꯏꯐꯦꯠ ꯁꯥꯎꯅꯤꯡꯅ ꯃꯁꯥꯗꯨ ꯐꯤꯡꯅ ꯍꯥꯏꯔꯛꯄꯅꯤ꯫ ꯄꯟꯊꯗꯦ, ꯃꯦꯝꯃꯁꯨ ꯖꯤꯕꯟꯒꯤ ꯋꯥꯍꯩꯗꯨ ꯇꯥꯕꯗ ꯐꯝꯗꯨꯅ ꯂꯩꯔꯝꯕ ꯃꯥꯁꯨ ꯐꯨꯛ ꯍꯧꯒꯠꯂꯒ ꯀꯥꯗꯨꯗꯒꯤ ꯄ꯭ꯔꯞ ꯄ꯭ꯔꯞ ꯊꯣꯛꯈ꯭ꯔꯦ꯫ ꯅꯨꯃꯤꯗꯥꯡꯒꯤ ꯃꯇꯝꯅꯤ꯫ ꯉꯥꯟꯕ ꯃꯥꯒꯤ ꯀꯥꯗ ꯐꯃꯨꯡꯗ ꯂꯣꯡꯕꯣꯏ ꯆꯦꯞꯄꯣꯏ ꯇꯧꯗꯨꯅ ꯍꯤꯞꯂꯒ ꯃꯣꯕꯥꯏꯜꯗꯨ ꯃꯃꯥꯡꯗ ꯊꯝꯗꯨꯅ ꯃꯃꯤꯠ ꯑꯅꯤꯗꯨꯅ ꯇꯔꯨ ꯇꯔꯨ ꯃꯣꯕꯥꯏꯜꯒꯤ ꯁ꯭ꯀ꯭ꯔꯤꯟꯗꯨꯗ ꯁꯪꯇꯣꯛꯇꯨꯅ ꯌꯦꯡꯉꯤ꯫ ꯃꯥꯒꯤ ꯃꯑꯣꯡꯗꯨ ꯃꯁꯥꯗꯨ ꯉꯥꯏꯉꯝꯗꯕ, ꯌꯥꯝꯅ ꯋꯥꯅ ꯉꯥꯏꯕꯒꯤ ꯃꯑꯣꯡꯅꯤ꯫ ꯇꯥꯕꯤꯔꯣ, ꯇꯥꯕꯤꯔꯣ, ꯄꯨꯡꯁꯤꯁꯨ ꯉꯥꯏꯗ ꯉꯥꯏꯔꯗꯤ ꯁꯨꯡꯌꯧ ꯌꯧꯔꯔꯣꯏꯗꯕꯅꯤ꯫ ꯆꯥꯎꯕ ꯃꯥꯁꯨ ꯉꯥꯟꯕꯒꯤ ꯀꯥꯔꯣꯝꯗ ꯆꯪꯂꯛꯂꯤ꯫ ꯀꯥꯗꯨꯒꯤ ꯊꯣꯡꯖꯤꯟ ꯍꯦꯛ ꯌꯧꯕꯒ ꯉꯥꯟꯕꯅ ꯃꯨꯔꯨꯝ ꯃꯨꯔꯨꯝ ꯁꯣꯟꯗꯨꯅ ꯇꯧꯔꯤꯕ ꯃꯍꯥꯛꯀꯤ ꯃꯑꯣꯡꯗꯨ ꯎꯕꯗ ꯃꯥꯒꯤ ꯑꯪꯀꯜ ꯆꯥꯎꯕ ꯋꯥꯈꯜꯗ ꯍꯥꯏꯐꯦꯠ ꯆꯤꯡꯅꯅ, "ꯑꯩ ꯅꯍꯥꯟꯒꯩ ꯎꯗꯕ ꯃꯑꯣꯡ ꯑꯃ ꯎꯏꯅꯦ ꯃꯁꯤ ꯑꯉꯥꯡꯁꯦ꯫ ꯍꯩꯁ, ꯑꯩ ꯋꯥꯈꯜ ꯂꯥꯛꯑꯦ꯫ ꯃꯥꯁꯤ ꯁꯣꯏꯗ꯭ꯔꯦ꯫ ꯃꯁꯤ ꯕꯣꯔꯗꯔ ꯁꯣꯏꯗꯅ ꯂꯥꯟꯖꯜꯂꯝꯂꯅꯤ꯫ ꯄꯤꯛꯂꯤꯉꯩꯗꯒꯤ ꯍꯧꯅ ꯃꯥꯅ ꯈꯟꯈꯤꯕ, ꯃꯥꯅ ꯅꯤꯡꯈꯤꯕꯁꯤ ꯇꯧꯗꯅꯗꯤ ꯈꯛ ꯇꯣꯛꯈꯤꯗꯕ ꯑꯉꯥꯡꯅꯤ꯫ ꯅꯨꯡꯕꯨ ꯅꯨꯡꯉꯥꯏꯔꯤꯌꯦ, ꯑꯃꯨꯛꯇꯕꯨ ꯌꯦꯡꯈꯤꯒꯦ꯫ ꯃꯣꯏꯒꯤ ꯁꯨꯝꯕꯒꯤ ꯃꯑꯣꯡꯁꯦ ꯌꯥꯝ ꯅꯨꯡꯉꯥꯏꯕ ꯃꯇꯝꯅꯤ꯫ ꯑꯩꯈꯣꯏꯗꯁꯨ ꯇꯧꯔꯛꯏꯅꯦ꯫ ꯌꯥꯝ ꯁꯥꯎꯅꯤꯡꯉꯤꯗ ꯃꯁꯤꯒꯤ ꯋꯥꯁꯦ ꯁꯨꯝ ꯈꯜꯂꯛꯂꯒ꯫ ꯐꯅꯗꯤ ꯅꯨꯡꯗꯤ ꯅꯨꯡꯁꯤꯕꯅꯤꯀꯣ ꯁꯈꯤꯗꯣ꯫ ꯑꯗꯨꯕꯨ ꯂꯥꯏꯕꯛ ꯊꯤꯕ ꯑꯩꯒꯤ ꯃꯄꯣꯛꯁꯤꯅ ꯀꯗꯥꯏꯗꯒꯤꯅꯣ ꯈꯪꯗꯦ, ꯃꯤꯔꯥ ꯃꯤ ꯅꯠꯇ, ꯌꯣꯡꯂ ꯌꯣꯡ ꯅꯠꯇ ꯅꯨꯄꯤ ꯑꯃꯒ ꯍꯦꯛ ꯊꯦꯡꯅꯗꯅ ꯀꯔꯤ ꯁꯥꯔꯒꯦꯕ?" ꯆꯥꯎꯕ ꯅꯣꯛꯂꯒ, "ꯑꯗꯨꯕꯨꯗꯤ ꯀꯩꯁꯨ ꯀꯥꯏꯗꯦꯗ꯫ ꯍꯥꯟꯅ ꯅꯨꯡꯁꯤꯗ꯭ꯔꯁꯨ ꯍꯧꯖꯤꯛꯇꯤ ꯄꯠ ꯇꯠꯈꯩ ꯅꯨꯡꯁꯤꯔꯦꯗꯣ꯫ ꯏꯄꯥ ꯏꯄꯨꯒꯤ ꯄꯥꯎꯔꯧꯗ ꯁꯨꯃꯥꯏꯅ ꯇꯧꯕꯁꯦ ꯀꯣꯟꯅ ꯌꯥꯝ ꯊꯤꯅ ꯁꯥꯊꯤꯅ ꯅꯨꯡꯁꯤꯔꯛꯑꯦꯒꯗꯨ ꯆꯨꯝꯕꯖꯥꯠꯅꯤꯀꯣ꯫" ꯃꯤꯅꯤꯠ 2 ꯍꯦꯟꯈ꯭ꯔꯦꯕ꯫ ꯅꯨꯡꯉꯥꯏꯅꯤ, ꯈꯪꯅꯤꯗꯅ ꯃꯥ꯫ ꯉꯥꯟꯕ ꯃꯁꯥꯗꯨ ꯍꯥꯏꯐꯦꯠ ꯁꯨꯛꯂꯒ ꯃꯣꯕꯥꯏꯜꯒꯤ ꯂꯣꯛꯇꯨ ꯐꯠ ꯍꯥꯡꯗꯨꯅ ꯀꯣꯟꯇꯦꯛ ꯂꯤꯁꯇ ꯆꯪꯗꯨꯅ ꯁꯦꯚ ꯇꯧꯔꯤꯕ ꯅꯝꯕꯔ ꯑꯗꯨꯗ ꯐꯠ ꯀꯣꯜ ꯇꯧꯁꯤꯜꯂꯤ꯫ ꯉꯥꯟꯕ ꯃꯥꯅ ꯇꯧꯔꯤꯕ ꯀꯣꯜꯗꯨ ꯔꯤꯁꯤꯞ ꯇꯧꯔꯛꯇꯦ꯫ ꯑꯅꯤꯔꯛ ꯑꯍꯨꯝꯂꯛ ꯇꯧꯁꯤꯜꯂꯤ, ꯑꯗꯨꯁꯨ ꯁꯨꯡꯇꯧ ꯇꯧꯔꯛꯇꯦ꯫ ꯉꯥꯟꯕ ꯃꯁꯥꯗꯨ ꯍꯥꯏꯐꯦꯠ ꯁꯥꯎꯅꯤꯡꯅ ꯃꯆꯤꯟꯗ ꯇꯞꯅ ꯁꯣꯜꯂꯛꯏ, "ꯉꯁꯥꯏꯅ ꯑꯩꯅ ꯍꯩꯔꯔꯣꯏꯅ ꯐꯥꯎ ꯑꯦꯛꯇꯤꯚ ꯇꯧꯔꯒ ꯁꯤꯝ ꯐꯥꯎꯕ ꯃꯣꯕꯥꯏꯜꯗ ꯍꯥꯞꯈ꯭ꯔꯕꯅꯦꯕ꯫ ꯃꯁꯤ ꯑꯩ ꯁꯨꯝ ꯏ ꯀꯥꯍꯜꯂꯦꯕ꯫" ꯉꯥꯟꯕ ꯐꯠ ꯃꯈꯨꯠꯅ ꯄꯥꯏꯔꯤꯕ ꯃꯣꯕꯥꯏꯜꯗꯨ ꯃꯣꯟ ꯂꯩꯔꯤꯕ ꯑꯗꯣꯝꯗ ꯂꯪꯁꯤꯟꯈꯤ꯫ ꯃꯥꯒꯤ ꯃꯑꯣꯡꯗꯨ ꯕꯤꯠ ꯂꯩꯇ꯭ꯔꯦ ꯍꯥꯏꯕꯒꯤ ꯃꯑꯣꯡꯅꯤ꯫ "ꯆꯠꯀꯅꯤ, ꯅꯨꯡꯇꯤꯒ ꯆꯠꯀꯅꯤꯕ, ꯅꯪ ꯀꯩꯗꯧ ꯉꯝꯗꯣꯏꯅꯣ? ꯅꯨꯡꯉꯥꯏꯅꯤꯗꯅ ꯍꯌꯦꯡꯗꯤ꯫" ꯑꯁꯨꯝꯅ ꯉꯥꯟꯕ ꯃꯨꯔꯨꯝ ꯃꯨꯔꯨꯝ ꯁꯣꯜꯂꯤꯉꯩ ꯃꯣꯕꯥꯏꯜꯗ ꯀꯣꯜ ꯂꯥꯛꯄꯒꯤ ꯔꯤꯡ ꯇꯥꯔꯛꯂꯝꯃꯤ꯫ ꯉꯥꯟꯕ ꯃꯃꯥꯏꯗꯨ ꯐꯠ ꯃꯣꯕꯥꯏꯜ ꯂꯩꯔꯤꯕ ꯑꯗꯣꯝꯗ ꯌꯦꯡꯂꯛꯏ꯫ ꯃꯁꯥꯗꯨ ꯍꯔꯥꯎꯅ ꯃꯥꯏꯊꯣꯡ ꯃꯀꯥ ꯂꯥꯝꯅ ꯃꯣꯕꯥꯏꯜꯗꯨ ꯌꯦꯡꯗꯅ ꯐꯠ ꯑꯣꯛꯈꯠꯂꯤ꯫ "ꯍꯜꯂꯣ꯫ ꯑꯁ, ꯃꯤꯅꯥꯏ ꯀꯣꯜꯅꯤꯍꯦ ꯁꯤꯗꯤ꯫ ꯑꯩꯗꯤꯕꯀꯣ, ꯃꯔꯦꯡ ꯃꯔꯦꯡ ꯆꯠꯄꯖꯥꯠꯅꯤꯀꯣ꯫" ꯀꯣꯜꯗꯨ ꯀꯁꯇꯃꯔ ꯑꯣꯏꯔꯝꯕꯗꯒꯤ ꯉꯥꯟꯕ ꯃꯣꯕꯥꯏꯜꯗꯨ ꯂꯥꯛꯇꯨꯅ ꯑꯃꯨꯛ ꯐꯃꯨꯡꯗ ꯂꯪꯈꯤ꯫ ꯆꯥꯎꯕ ꯅꯣꯛꯂꯒ, "ꯍꯧꯔꯦ, ꯍꯧꯔꯦ꯫ ꯅꯨꯡꯁꯤ ꯂꯥꯏꯅꯥꯁꯤꯗꯤ ꯐꯖꯅ ꯋꯥꯕꯖꯥꯠꯅꯤꯀꯣ꯫ ꯃꯁꯤꯗꯤ ꯑꯩꯅ ꯅꯍꯥꯟꯋꯥꯏ ꯇꯧꯔꯝꯕꯒ ꯍꯥꯏꯐꯦꯠꯄꯨ ꯃꯥꯟꯅꯔꯤꯅꯦ꯫ ꯑꯗꯨꯕꯨꯗꯤ ꯍꯦꯔꯤꯗꯤꯇꯔꯤꯅꯤꯗꯅ꯫" ꯉꯥꯟꯕꯅ, "ꯅꯨꯡꯉꯥꯏꯅꯤ, ꯅꯨꯡꯉꯥꯏꯅꯤ꯫ ꯍꯌꯦꯡ ꯑꯩꯅ ꯀꯩꯗꯧꯒꯦ ꯌꯦꯡꯉꯨ꯫ ꯂꯥꯏꯔꯤꯛ ꯍꯩꯇꯕꯁꯨ ꯅꯠꯇꯦ, ꯂꯥꯏꯔꯤꯛ ꯇꯝꯗꯕꯁꯨ ꯅꯠꯇꯦ꯫ ꯃꯤ ꯑꯃꯒꯤ ꯊꯃꯣꯏꯒꯤ ꯑꯋꯥꯕꯁꯤꯕꯨ ꯑꯁꯨꯛ ꯌꯥꯝꯅ ꯈꯪꯗ꯭ꯔꯤꯁꯤꯕꯨ, ꯃꯁꯤꯕꯨ ꯀꯔꯝꯕ ꯅꯨꯄꯤꯅꯣ? Try, try again, at last success. ꯗꯤꯃꯥꯟ ꯂꯩꯕ ꯁꯥꯅꯤꯡꯂꯤꯕ, ꯗꯤꯃꯥꯟ ꯂꯩꯔꯤꯕ ꯃꯒꯨꯟꯗꯨ ꯂꯧꯊꯣꯛꯀꯦ ꯅꯨꯡꯉꯥꯏꯅꯤ꯫ ꯃꯤꯕꯨ ꯑꯁꯨꯛ ꯌꯥꯝ ꯆꯥꯛꯍꯟꯕ꯫"